ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯔꯣꯜ ꯊꯨꯡꯗꯕꯤ ꯃꯧ, ꯑꯗꯨꯒ ꯋꯥꯔꯤ ꯑꯁꯤꯕꯨ ꯈꯨꯠ ꯊꯥꯕꯤꯔꯛꯄꯅ ꯂꯝꯖꯤꯡꯊꯣꯛ꯫ ꯍꯧꯖꯤꯛ ꯃꯌꯥꯝꯒꯤ ꯃꯐꯝꯗ ꯋꯥꯔꯤ ꯑꯁꯤ ꯂꯥꯟꯊꯣꯛꯆꯔꯤ꯫ ꯃꯌꯥꯝ ꯄꯨꯟꯅ ꯇꯥꯃꯤꯟꯅꯔꯁꯤ꯫ ꯉꯜꯂꯤꯉꯩ ꯃꯇꯝ ꯑꯃꯒꯤ ꯋꯥꯔꯤꯅꯤ꯫ ꯄꯤꯛꯂꯕ ꯈꯨꯜ ꯑꯃꯒꯤ ꯀꯥꯆꯤꯟꯗ ꯊꯥꯔꯣ ꯀꯧꯕꯤ ꯂꯨꯈ꯭ꯔꯥꯕꯤ ꯑꯃ ꯂꯩꯔꯝꯃꯤ꯫ ꯊꯥꯔꯣꯒꯤ ꯃꯆꯥꯅꯨꯄꯥ ꯄꯤꯕꯥ ꯑꯃ ꯂꯩꯔꯝꯃꯤ꯫ ꯀꯣꯛꯍꯟ ꯂꯥꯏꯍꯟꯅꯤ, ꯅꯥꯏꯇꯣꯝ ꯄꯣꯛꯄꯅꯤ꯫ ꯃꯆꯥꯁꯨ ꯑꯅꯤ ꯁꯨꯖꯕ ꯅꯠꯇꯦ꯫ ꯃꯇꯥꯡ ꯃꯇꯝ ꯆꯥꯔꯦ ꯍꯥꯏꯗꯅ ꯃꯆꯥꯁꯤꯕꯨ ꯅꯨꯄꯤ ꯊꯤꯕꯤꯔꯦ꯫ ꯍꯧꯖꯤꯛꯇꯤ ꯊꯥꯔꯣꯒꯤ ꯃꯃꯧ ꯐꯪꯖꯔꯤ꯫ ꯃꯃꯧꯒꯤ ꯁꯦꯕꯥ ꯐꯪꯂꯅꯤ ꯈꯜꯂꯨꯕꯗ ꯊꯥꯔꯣꯗꯨ ꯌꯥꯝꯅ ꯍꯔꯥꯎꯖꯩ꯫ ꯂꯩꯀꯥꯏ ꯈꯨꯗꯤꯡ ꯆꯠꯇꯨꯅ ꯑꯩꯒꯤꯗꯤ ꯏꯃꯧ ꯂꯥꯛꯂꯦ, ꯏꯃꯧ ꯐꯪꯖꯔꯦ ꯍꯥꯏꯗꯨꯅ ꯋꯥꯔꯤ ꯇꯧꯔꯤ꯫ ꯑꯗꯨꯕꯨ ꯊꯥꯔꯣ ꯃꯥꯒꯤ ꯂꯥꯏꯕꯛꯇꯤ ꯑꯣꯟꯊꯣꯛꯄꯅꯤ꯫ ꯂꯥꯛꯂꯤꯕ ꯃꯃꯧ ꯑꯁꯤ ꯃꯑꯣꯡ ꯑꯃꯒꯤ ꯅꯨꯄꯤꯅꯤ꯫ ꯑꯍꯤꯡ ꯅꯨꯡꯊꯤꯜ ꯑꯣꯟꯅꯕꯒꯨꯝ ꯇꯧꯔꯤ꯫ ꯅꯨꯡꯊꯤꯜ ꯆꯨꯞꯄ ꯑꯃ ꯇꯨꯝꯗꯨꯅ ꯂꯩꯊꯣꯛꯂꯒ ꯑꯍꯤꯡꯒꯤ ꯃꯇꯝ ꯑꯁꯤꯗꯅ ꯊꯕꯛ ꯇꯧꯔꯤ꯫ ꯑꯍꯤꯡ ꯇꯥꯡꯂꯧ ꯑꯊꯦꯡꯕ ꯑꯁꯤꯗ ꯀꯔꯤꯒꯨꯝꯕ ꯃꯈꯣꯜ ꯑꯃ ꯇꯥꯏ ꯍꯥꯏꯗꯨꯅ ꯊꯥꯔꯣꯗꯨ ꯃꯄꯥꯟꯗ ꯊꯣꯔꯛꯏ꯫ ꯃꯃꯧ ꯑꯣꯏꯔꯤꯕꯤ ꯂꯩꯁꯅꯥꯗꯨ ꯁꯨꯃꯥꯡ ꯃꯇꯣꯟ ꯑꯗꯨꯗ ꯐꯝꯗꯨꯅ ꯃꯥ ꯐꯤ ꯁꯨꯔꯒ ꯂꯩꯔꯝꯃꯤ꯫ ꯑꯣꯏꯔꯤꯕ ꯃꯇꯧ ꯑꯗꯨꯗ ꯊꯥꯔꯣꯗꯨ ꯃꯊꯕꯥꯛ ꯌꯩꯗꯨꯅ, "ꯏꯃꯥꯏꯕꯦꯝꯃ, ꯏꯃꯥꯏꯕꯦꯝꯃ, ꯀꯔꯤꯅꯣ ꯇꯧꯔꯤꯕꯁꯤꯗꯤ? ꯍꯥꯏ, ꯀꯔꯤꯅꯣ ꯅꯪꯅ ꯇꯧꯔꯤꯕꯗꯨꯕꯣ?" ꯃꯅꯦꯝꯅ ꯉꯥꯡꯂꯤꯕꯗꯨ ꯊꯧꯁꯥꯗ ꯂꯩꯁꯅꯥ ꯃꯥꯅꯁꯨ ꯈꯨꯝꯂꯛꯏ꯫ "ꯐꯤ ꯁꯨꯔꯤꯕꯁꯤꯕꯨ ꯎꯕꯤꯗ꯭ꯔꯕꯣ? ꯍꯥꯏ, ꯃꯤꯔꯣꯜ ꯊꯨꯡꯗꯕꯤ, ꯐꯤꯕꯨ ꯀꯅꯥꯅ ꯅꯨꯃꯤꯗꯥꯡ ꯁꯨꯅꯒꯦ? ꯅꯪꯕꯨ ꯉꯥꯎꯔꯕ꯭ꯔꯅꯦꯍꯦ? ꯃꯁꯤꯕꯨ ꯀꯩꯗꯧꯏ ꯍꯥꯏꯒꯦ? ꯅꯨꯡꯊꯤꯜꯗ ꯃꯇꯝ ꯐꯪꯗ꯭ꯔꯕꯅꯤꯅ ꯅꯨꯃꯤꯗꯥꯡꯗ ꯁꯨꯕ ꯇꯥꯔꯦꯗꯅ." "ꯍꯦ, ꯊꯨꯅ ꯑꯝꯇ ꯂꯣꯏꯁꯤꯜꯂꯨꯅꯦ, ꯅꯁꯛꯇꯨ ꯌꯦꯡꯅꯤꯡꯗꯦꯅꯦ ꯃꯁꯤꯕꯣ꯫ ꯃꯗꯨꯕꯨ ꯍꯧꯅꯕ ꯊꯕꯛꯂꯅꯦ ꯇꯧꯔꯤꯗꯨꯕꯣ? ꯑꯩꯅ ꯇꯧꯕ ꯊꯕꯛ ꯈꯨꯗꯤꯡꯗ ꯏꯃꯥꯅ ꯑꯁꯨꯛ ꯌꯥꯝ ꯌꯦꯡꯁꯤꯜꯂꯤꯁꯤꯕꯨ ꯀꯩꯒꯤꯅꯣ? ꯌꯦꯡꯅꯤꯡꯗꯅ ꯌꯦꯡꯁꯤꯟꯕ ꯅꯠꯇꯦꯅꯦ. ꯅꯁꯥꯅ ꯋꯥꯈꯜ ꯇꯥꯗ꯭ꯔꯕꯗꯤ ꯑꯍꯜ ꯂꯃꯟꯅ ꯍꯥꯏꯕ ꯈꯔꯁꯨꯏꯜꯂꯨꯅꯦ. ꯑꯍꯜ ꯑꯃ ꯑꯣꯏꯔꯕꯗꯤ ꯏꯃꯥꯁꯨ ꯇꯨꯃꯤꯟꯅ ꯂꯩꯕꯤꯌꯨ. ꯏꯃꯥꯅ ꯑꯃꯨꯛ ꯇꯥꯛꯇ꯭ꯔꯕꯁꯨ ꯑꯩꯈꯣꯏꯁꯨ ꯂꯣꯏꯅ ꯈꯪꯖꯩ. ꯃꯁꯤ ꯑꯍꯜꯅ ꯍꯥꯏꯕ ꯋꯥꯁꯨ ꯂꯧꯗꯦꯅꯦ ꯃꯁꯦ. ꯅꯪ ꯁꯤꯕꯨ ꯀꯃꯥꯏꯅ ꯉꯥꯡꯅꯔꯁꯤꯒꯦ ꯑꯩꯕꯣ?" "ꯌꯥꯔꯦ ꯏꯃꯥ, ꯁ꯭ꯋꯥꯏꯗ ꯉꯥꯡꯗ ꯂꯩꯗꯨ ꯁꯔꯨꯛꯄꯨꯗꯤ ꯏꯃꯨꯡꯗ ꯆꯪꯂꯒꯅꯦ ꯇꯨꯝꯕꯤꯔꯨꯔꯣ. ꯊꯕꯛꯁꯦ ꯑꯩ ꯑꯃꯨꯛꯇ ꯃꯄꯨꯡ ꯐꯥꯅ ꯂꯣꯏꯁꯤꯟꯒꯦ." "ꯑꯩꯅ ꯉꯁꯥꯏꯗꯒꯤ ꯉꯥꯡꯂꯤꯕꯁꯤꯕꯨ ꯅꯪ ꯀꯔꯤꯅ ꯍꯥꯏꯅ ꯈꯜꯂꯒꯦ? ꯊꯕꯛꯇꯣ ꯑꯃꯨꯛꯇ ꯂꯦꯞꯅꯕ ꯇꯧ. ꯐꯤ ꯁꯨꯕꯁꯤ ꯂꯣꯏꯗ꯭ꯔꯤ ꯐꯥꯎꯕ ꯑꯩꯗꯤ ꯁꯤꯗꯒꯤ ꯃꯆꯤ ꯂꯦꯡꯂꯣꯏꯗꯧꯔꯤ. ꯏꯃꯥꯅ ꯀꯩꯗꯧꯒꯦ ꯍꯥꯏꯕꯅꯣ? ꯍꯥꯏ, ꯃꯤꯔꯣꯜ ꯊꯨꯡꯗꯕꯤ ꯑꯉꯥꯎꯕꯤ ꯅꯪꯕꯨ ꯊꯨꯅ ꯑꯃꯨꯛꯇ ꯂꯣꯏꯁꯤꯜꯂꯣ ꯍꯥꯏꯕꯅꯤꯅꯦ. ꯃꯤꯅꯒ ꯎꯈꯤꯕ ꯇꯥꯔꯦꯅꯦ ꯁꯤꯕꯣ. ꯎꯅꯕ ꯊꯕꯛꯇꯤ ꯏꯃꯥꯅ ꯁꯤꯟꯕꯤꯕ ꯅꯠꯇ꯭ꯔꯣ? ꯏꯃꯥꯅ ꯁ꯭ꯋꯥꯏꯗ ꯀꯣꯏꯂꯥꯎ ꯂꯥꯎꯗ ꯂꯩꯔꯕꯅꯤꯅ ꯂꯩꯀꯥꯏꯒꯤ ꯃꯤ ꯊꯣꯛꯂꯛꯄ ꯇꯥꯕꯅꯤ. ꯍꯦ, ꯅꯆꯤꯟꯗ ꯁꯨꯝ ꯈꯨꯝꯂꯤꯕ ꯀꯔꯤꯒꯤꯅꯣ? ꯑꯩꯁꯤꯕꯨ ꯅꯈꯥ ꯊꯥꯕ ꯑꯉꯥꯡꯗꯣ ꯅꯪꯒꯤ ꯅꯈꯥ ꯊꯥꯕ꯭ꯔꯩꯕ ꯑꯩꯁꯦ? ꯈꯨꯝꯅꯕ ꯊꯕꯛꯇꯤ ꯏꯃꯥꯅ ꯁꯤꯟꯕꯤꯔꯛꯄ ꯅꯠꯇ꯭ꯔꯣ? ꯑꯍꯜ ꯑꯃ ꯑꯣꯏꯕꯒꯤ ꯏꯔꯦꯟꯖꯅ ꯄꯣꯊꯥꯔꯒ ꯂꯩꯕꯤꯕ ꯌꯥꯗ꯭ꯔꯣ? ꯃꯤꯅ ꯇꯧꯕ ꯊꯕꯛꯇ ꯅꯊꯧ ꯅꯠꯇꯅ ꯅꯊꯧ ꯁꯥꯔꯤꯕ ꯀꯩꯒꯤꯅꯣ? ꯍꯔꯦ, ꯃꯁꯤꯕꯨ ꯊꯥꯔꯣ ꯑꯩꯒꯤ ꯏꯃꯧꯔꯅꯦ? ꯀꯔꯤꯅꯣ ꯇꯧꯔꯤꯕ ꯃꯑꯣꯡꯁꯤꯗꯤ? ꯏꯁ, ꯀꯌꯥꯗ ꯉꯝꯂꯤꯕꯅꯣꯅꯦ? ꯃꯅꯦꯝ ꯑꯩꯉꯣꯟꯗꯒ ꯑꯣꯟꯈꯠꯇꯅ ꯈꯨꯝꯃꯤꯅꯦ ꯃꯁꯦ." ꯎꯁꯤꯠꯇ꯭ꯔꯤꯕ ꯍꯥꯏꯗꯨꯅꯤ ꯂꯩꯁꯅꯥꯗꯨ ꯐꯤ ꯁꯨꯕ ꯂꯦꯞꯇꯦ꯫ ꯃꯁꯤꯅ ꯄꯣꯔꯣꯛ ꯁꯣꯟꯗꯨꯅ ꯐꯤꯗꯨꯕꯨ ꯂꯦꯞꯇꯅ ꯁꯨꯔꯤ꯫ ꯃꯃꯧ ꯑꯗꯨꯒꯤ ꯃꯇꯧꯗꯨ ꯊꯥꯔꯣꯗꯨ ꯃꯊꯃꯣꯏ ꯆꯥꯛꯅ, "ꯍꯦ, ꯅꯪ ꯂꯣꯏꯁꯤꯟꯈꯤꯔꯣꯏꯗ꯭ꯔꯥ? ꯅꯪ ꯂꯣꯏꯁꯤꯟꯈꯤꯔꯣꯏꯗ꯭ꯔꯣ?" ꯂꯩꯁꯅꯥꯗꯨ ꯐꯤ ꯑꯃ ꯊꯨꯅ ꯀꯟꯊꯣꯛꯇꯨꯅ ꯄꯣꯂꯥꯡꯈꯣꯛ ꯑꯗꯨꯗ ꯐꯧꯗꯣꯛꯏ꯫ ꯃꯇꯧꯗꯨ ꯎꯕꯗ ꯊꯥꯔꯣꯗꯨ ꯃꯃꯤꯠ ꯂꯪꯊꯣꯛꯇꯨꯅ, "ꯏꯁ, ꯀꯔꯤꯅꯣ ꯇꯧꯔꯤꯁꯤꯗꯤ? ꯍꯥꯏ, ꯅꯋꯥꯅ ꯄꯨꯔꯣꯏꯕꯒꯤ ꯄꯨꯟꯁꯤ ꯇꯦꯟꯕ ꯇꯥꯔꯦꯅꯦ ꯅꯪꯕꯣ. ꯃꯤꯔꯣꯟ ꯊꯨꯡꯗꯕꯤ ꯅꯪꯕꯣ. ꯀꯃꯥꯏꯅ ꯉꯥꯡꯅꯧ ꯍꯥꯏꯕꯅꯣꯅꯦ ꯁꯤꯕꯨ ꯑꯩꯕꯣ? ꯑꯁ, ꯑꯩꯗ ꯆꯪꯖꯈ꯭ꯔꯒꯦ. ꯑꯣꯟꯊꯣꯛꯅ ꯌꯩꯈ꯭ꯔꯄꯣꯠꯅꯤ." ꯂꯩꯁꯅꯥꯗꯨ ꯐꯦꯠ ꯂꯥꯎꯗꯨꯅ ꯃꯈꯣꯏꯒꯤ ꯀꯥ ꯇꯝꯅ ꯆꯪꯂꯛꯂꯤ꯫ ꯃꯁꯥꯗꯨ ꯁꯧ ꯁꯧ ꯂꯥꯡꯅ ꯇꯨꯝꯗꯨꯅ ꯂꯩꯔꯤꯕ ꯃꯄꯨꯔꯣꯏꯕꯕꯨ ꯍꯧꯗꯣꯛꯂꯤ꯫ "ꯇꯥꯕ꯭ꯔꯣ? ꯇꯥꯔꯤꯕ꯭ꯔꯣ? ꯅꯪ ꯑꯃꯨꯛꯇ ꯍꯧꯒꯠꯂꯨ." ꯂꯩꯁꯅꯥ ꯃꯥꯒꯤ ꯈꯣꯟꯖꯦꯜ ꯇꯥꯕꯗ ꯄꯨꯔꯦꯜꯁꯨ ꯎꯏꯔꯨꯝ ꯎꯏꯔꯨꯝ ꯍꯧꯒꯠꯂꯛꯂꯤ꯫ "ꯀꯩꯗꯧꯔꯒꯦ? ꯍꯧꯖꯤꯛꯄꯨ ꯅꯣꯡꯉꯥꯜꯂꯕ꯭ꯔꯣ? ꯅꯪꯒꯤ ꯅꯃꯥ ꯆꯤꯡꯒꯟꯕꯤꯁꯦ ꯑꯩ ꯀꯨꯏꯅ ꯂꯩꯃꯤꯟꯅꯕ ꯉꯝꯃꯣꯏ." "ꯀꯔꯤꯃꯨꯛ ꯇꯧꯅꯔꯒꯦ? ꯑꯩꯅ ꯇꯧꯕ ꯊꯕꯛ ꯃꯥꯅ ꯑꯁꯨꯛ ꯌꯥꯝ ꯌꯦꯡꯁꯤꯜꯂꯤꯁꯤꯕꯨ ꯀꯩꯒꯤꯅꯣ?" "ꯏꯍꯦ, ꯀꯔꯤꯃꯨꯛ ꯇꯧꯔꯕꯒꯦ? ꯑꯩꯗꯤ ꯍꯥꯏꯁꯤꯅꯤ, ꯅꯃꯥꯁꯤꯒꯅꯦ ꯑꯩꯗꯤ ꯀꯨꯏꯅ ꯂꯩꯃꯤꯟꯅꯕ ꯉꯝꯃꯣꯏ." "ꯃꯥꯁꯤꯒꯤ ꯃꯅꯥꯛꯇ ꯂꯩꯇ꯭ꯔꯕꯗꯤ ꯑꯩꯈꯣꯏꯗꯤ ꯀꯥꯏꯗ ꯂꯩꯔꯨꯗꯣꯏꯕ? ꯑꯗꯨ ꯑꯣꯏꯔꯒꯅ ꯅꯃꯥꯁꯦ ꯍꯥꯠꯇꯣꯛꯄ ꯇꯥꯔꯦꯗꯅ." "ꯍꯦ, ꯍꯩꯍꯩꯗꯦ ꯅꯪꯕꯣ. ꯃꯥ ꯇꯥꯔꯒ ꯅꯨꯡꯉꯥꯏꯔꯣꯏꯅꯦ." "ꯅꯃꯥꯁꯤꯅ ꯍꯥꯏꯔꯤ ꯃꯌꯥꯝꯁꯤꯗꯤ ꯅꯪ ꯅꯣꯡꯃꯇ ꯇꯥꯁꯤꯜꯂꯨꯕ꯭ꯔꯣ? ꯃꯗꯨꯗꯒꯤ ꯍꯦꯟꯕ ꯀꯌꯥꯅꯤ ꯃꯥꯅ ꯑꯩꯉꯣꯟꯗ ꯉꯥꯡꯂꯤꯕꯁꯦ." "ꯑꯍꯜ ꯑꯣꯏꯗꯅ ꯇꯧꯖꯔꯤꯅꯤ. ꯑꯗꯣ ꯅꯪꯅꯁꯨ ꯈꯔ ꯍꯜꯂꯨ ꯀꯩꯅꯣ? ꯍꯟꯕꯒꯤ ꯅꯠꯇ꯭ꯔꯣ ꯉꯁꯤ ꯐꯥꯎꯕ ꯑꯩꯅ ꯈꯥꯡꯂꯒ ꯂꯩꯔꯤꯁꯦ?
ꯅꯠꯇ꯭ꯔꯗꯤ ꯅꯍꯥꯟꯅꯅꯦ ꯃꯥ ꯑꯩꯒꯤ ꯈꯨꯠꯇ ꯇꯨꯔꯕꯅꯤ ꯑꯁ ꯅꯪꯁꯤ ꯀꯤꯕꯨ ꯀꯤꯔꯦꯗ ꯑꯩꯅ ꯍꯥꯏꯖꯤꯜꯂꯨꯔꯗꯤ ꯍꯥꯠꯄ ꯇꯨꯕꯒꯤ ꯋꯥꯔꯤ ꯉꯥꯛꯇ ꯑꯩꯗꯤꯅꯦ ꯑꯩꯅ ꯇꯧꯕ ꯊꯕꯛꯇ ꯁꯤꯡꯊꯥꯅꯗꯕꯁꯦ ꯃꯁꯤ ꯑꯩꯒꯤ ꯑꯁꯥꯎꯕꯤꯅꯤ ꯅꯪꯒꯤ ꯅꯃꯥ ꯐꯥꯎꯕꯤꯁꯦ ꯑꯩꯅ ꯋꯥꯔꯛꯎ ꯍꯥꯏꯕ꯭ꯔꯥ ꯅꯠꯇ꯭ꯔꯒ ꯅꯪꯅ ꯋꯥꯔꯛꯀꯦ ꯍꯥꯏꯕ꯭ꯔꯥ ꯂꯩꯈꯥꯏ ꯑꯃ ꯇꯥꯟꯅꯁꯤ ꯅꯨꯄꯤ ꯅꯪꯕꯨ ꯈꯔꯁꯨ ꯇꯞꯊꯧ ꯀꯩꯗꯧꯒꯦ ꯑꯍꯜ ꯍꯥꯏꯁꯤꯗꯤ ꯑꯍꯜꯅꯤ ꯑꯩꯈꯣꯏꯒ ꯃꯈꯣꯏꯒ ꯃꯥꯟꯅꯕ ꯌꯥꯕ꯭ꯔꯣ ꯈꯪꯗꯦ ꯑꯩꯗꯤ ꯌꯥꯝ ꯁꯥꯎꯅꯤꯡꯉꯤ ꯁꯨꯃꯥꯏꯅ ꯁꯨꯝ ꯌꯦꯡꯁꯤꯜꯂꯗꯤ ꯑꯩ ꯀꯃꯥꯏꯅ ꯍꯤꯡꯉꯨ ꯍꯥꯏꯕꯅꯣ ꯃꯇꯝ ꯈꯔ ꯁꯨꯝ ꯌꯦꯡꯈꯤꯁꯤ ꯀꯩꯗꯧꯔꯒꯦ ꯅꯪꯁꯨ ꯑꯣꯟꯊꯣꯛꯅ ꯐꯤꯡꯒꯟꯈ꯭ꯔꯕ ꯍꯥꯏꯗꯨꯅꯤ ꯅꯪꯁꯨ ꯑꯃꯨꯛꯇ ꯈꯜꯂꯒ ꯌꯦꯡꯉꯣ ꯅꯪꯒꯤ ꯅꯃꯥ ꯁꯣꯟꯕꯤꯁꯦ ꯃꯁꯦ ꯈꯔꯗꯤ ꯍꯦꯜꯂꯕꯅꯤꯀꯣ ꯈꯔꯗꯤ ꯍꯦꯜꯂꯕꯅꯤ ꯍꯥꯏꯔꯤꯁꯤꯅꯤ ꯑꯇꯣꯞꯄ ꯃꯧ ꯀꯅꯥꯒꯨꯝꯕ ꯃꯣꯏꯔꯝꯂꯕꯗꯤꯅꯦ ꯅꯥꯟꯅ ꯃꯁꯝꯁꯦ ꯄꯥꯏꯅꯕ ꯁꯣꯏꯗ꯭ꯔꯕꯅꯦ ꯁꯤ ꯑꯗꯣ ꯅꯪꯕꯨ ꯅꯨꯃꯤꯗꯥꯡꯁꯤꯗ ꯀꯔꯤꯃꯨꯛ ꯇꯧꯔꯨꯒꯦꯃꯤ ꯐꯤ ꯁꯨꯔꯨꯕꯅꯤ ꯅꯨꯃꯤꯗꯥꯡꯁꯤꯗꯕꯣ ꯅꯨꯃꯤꯗꯥꯡ ꯑꯣꯏꯔꯒ ꯀꯩꯗꯧꯔꯒꯦ ꯐꯤ ꯁꯨꯕꯒꯤ ꯃꯇꯝꯕꯨ ꯑꯃꯃꯨꯛ ꯂꯩꯕ꯭ꯔꯣ ꯃꯣꯠꯂꯕꯗꯤ ꯁꯨꯕ ꯇꯥꯕꯅꯤ ꯅꯝꯁꯤꯟꯗꯨꯅ ꯊꯝꯂꯣ ꯍꯥꯏꯔꯤꯕ꯭ꯔꯣ ꯍꯣꯏꯅꯦ ꯑꯗꯣ ꯅꯪꯕꯨ ꯑꯌꯨꯛ ꯅꯨꯡꯊꯤꯜꯗꯗꯤ ꯐꯤꯗꯨ ꯁꯨꯕ ꯀꯩ ꯀꯥꯏꯒꯦ ꯑꯌꯨꯛ ꯅꯨꯡꯊꯤꯜꯗꯕꯨ ꯑꯩ ꯁꯪꯂꯤꯕ꯭ꯔꯣ ꯑꯌꯨꯛꯇꯁꯨ ꯏꯃꯥꯅ ꯆꯥꯛ ꯑꯗꯨꯝ ꯊꯣꯡꯉꯦ ꯍꯥꯏ ꯅꯪꯕꯨ ꯀꯔꯤ ꯇꯧꯔꯒ ꯂꯩꯒꯦ ꯑꯩ ꯇꯨꯝꯂꯒ ꯂꯩ ꯑꯌꯨꯛ ꯅꯨꯡꯊꯤꯜꯗ ꯀꯅꯥꯅ ꯊꯕꯛ ꯇꯧꯅꯒꯦ ꯑꯩ ꯅꯨꯡꯊꯤꯜꯗꯅꯦ ꯇꯨꯝꯍꯧꯗꯕ ꯌꯥꯗꯦ ꯃꯗꯨꯗꯤ ꯀꯔꯤꯒꯤꯅꯣ ꯈꯪꯗꯦ ꯅꯨꯡꯊꯤꯜꯒꯤ ꯃꯇꯝꯕꯨ ꯑꯣꯏꯔꯕꯗꯤ ꯑꯩꯗꯤ ꯑꯗꯨꯝ ꯇꯨꯝꯅꯤꯡꯉꯤ ꯇꯨꯝꯗꯕꯁꯨ ꯌꯥꯕ ꯅꯠꯇꯦ ꯏꯁꯥ ꯁꯣꯛꯂꯕꯗꯤ ꯀꯅꯥꯒꯤ ꯃꯥꯡꯖꯕꯅꯣ ꯍꯣꯏꯅꯦ ꯍꯛꯆꯥꯡꯒꯤꯁꯨ ꯈꯔ ꯈꯟꯗꯕ ꯌꯥꯗꯦ ꯑꯗꯣ ꯅꯨꯡꯊꯤꯜꯗ ꯇꯨꯝꯂꯕꯁꯨ ꯑꯌꯨꯛꯇꯗꯤ ꯍꯧꯒꯠꯂꯨꯗꯅ ꯍꯧꯒꯠꯀꯦ ꯍꯥꯏꯅ ꯈꯜꯂꯛꯄ ꯀꯨꯏꯔꯦ ꯑꯗꯨꯕꯨꯅꯦ ꯑꯩ ꯃꯗꯨ ꯉꯝꯗꯦ ꯃꯁꯤꯕꯨ ꯑꯩꯒꯤ ꯑꯁꯣꯏꯕꯔꯣ ꯑꯁ ꯅꯈꯣꯏꯒꯤ ꯋꯥꯔꯤꯁꯦ ꯑꯩ ꯒ꯭ꯌꯥꯟ ꯑꯃ ꯇꯥꯗꯦꯗ ꯅꯈꯣꯏꯕꯨ ꯅꯨꯡꯇꯤꯒꯤ ꯈꯠꯅꯗꯨꯅ ꯑꯗꯨꯝ ꯂꯩꯔꯕ꯭ꯔꯣ ꯅꯪꯅ ꯊꯕꯛ ꯍꯦꯛ ꯆꯠꯈꯤꯕꯒ ꯏꯃꯥꯅ ꯑꯩꯉꯣꯟꯗꯅꯦ ꯈꯟꯅꯕ ꯍꯧꯔꯤꯕꯅꯤ ꯃꯁꯦ ꯅꯨꯃꯤꯠ ꯈꯨꯗꯤꯡꯒꯤꯅꯤ ꯑꯗꯨꯗꯤ ꯅꯆꯤꯟ ꯈꯨꯝꯂꯒ ꯑꯣꯟꯁꯤꯟꯅꯔꯦ ꯈꯨꯝꯗ꯭ꯔꯕꯗꯤ ꯑꯩ ꯇꯨꯃꯤꯟ ꯂꯩꯌꯨ ꯍꯥꯏꯕ꯭ꯔꯣ ꯅꯪꯕꯨ ꯈꯤꯇꯗꯁꯨ ꯍꯜꯂꯨꯗ ꯑꯩꯅ ꯇꯨꯃꯤꯟ ꯂꯩꯁꯤꯜꯂꯕꯗꯤ ꯏꯃꯥꯁꯦ ꯅꯥꯎ ꯆꯥꯎꯔꯣꯏꯗ꯭ꯔꯣ ꯅꯪꯒ ꯋꯥꯔꯤ ꯁꯥꯕꯁꯦ ꯑꯩ ꯒ꯭ꯌꯥꯟ ꯑꯃ ꯉꯥꯎꯏꯗ ꯉꯥꯎꯈꯤꯅꯤ ꯅꯪ ꯌꯥꯝ ꯉꯥꯎꯔꯛꯈꯤꯅꯤ ꯌꯥꯝꯅ ꯑꯌꯨꯛ ꯅꯨꯡꯊꯤꯜꯗꯤ ꯌꯨꯝꯗ ꯂꯩꯇ꯭ꯔꯕꯅꯤꯅ ꯏꯃꯨꯡꯁꯤꯗ ꯉꯥꯡꯅ ꯁꯛꯅꯔꯤ ꯃꯌꯥꯝꯁꯦ ꯅꯪꯗꯤ ꯀꯔꯤꯝꯇ ꯈꯪꯕꯤꯕ ꯅꯠꯇꯦ ꯍꯣ ꯐꯔꯦꯁꯦ ꯑꯩ ꯄꯣꯊꯥꯅꯕ ꯇꯧꯔꯒꯦ ꯍꯌꯦꯡꯁꯨ ꯊꯕꯛ ꯌꯥꯝꯃꯤ ꯇꯨꯝꯂꯒꯦ ꯍꯥꯏꯔꯤꯕ꯭ꯔꯣ ꯑꯍꯤꯡ ꯑꯊꯦꯡꯕꯁꯦ ꯇꯨꯝꯗ꯭ꯔꯕꯗꯤ ꯑꯩ ꯀꯩ ꯇꯧꯈꯣ ꯍꯥꯏꯕꯅꯣ ꯅꯪꯅ ꯇꯨꯝꯈ꯭ꯔꯒ ꯑꯩꯗꯤ ꯀꯝꯗꯧꯕ ꯅꯪꯁꯨ ꯇꯨꯝꯂꯨꯗꯅ ꯑꯩꯗꯤ ꯅꯨꯃꯤꯗꯥꯡ ꯇꯨꯝꯕ ꯌꯥꯗꯦ ꯃꯗꯨꯗꯤ ꯀꯔꯤꯒꯤ ꯑꯁꯨꯛ ꯁꯥꯡꯈ꯭ꯔꯕ ꯑꯍꯤꯡꯁꯤ ꯇꯨꯝꯗ꯭ꯔꯕꯗꯤ ꯅꯪꯗꯤ ꯀꯝꯗꯧꯅꯤ ꯊꯕꯛ ꯁꯨꯕꯁꯨ ꯌꯥꯗ꯭ꯔꯕꯅꯤꯅ ꯐꯝꯂꯒ ꯂꯩꯕ ꯇꯥꯔꯦꯗꯅ ꯂꯩꯁꯅꯥ ꯃꯥꯒꯤ ꯋꯥꯍꯩ ꯑꯗꯨꯕꯨ ꯇꯥꯕꯗ ꯄꯨꯔꯦꯜꯗꯨ ꯇꯧꯐꯝ ꯑꯃ ꯈꯪꯗ ꯂꯩꯁꯅꯥꯗ ꯌꯥꯝ ꯃꯨꯟꯅ ꯌꯦꯡꯂꯤ ꯄꯨꯔꯦꯜꯗ ꯃꯨꯟꯅ ꯌꯦꯡꯂꯒ ꯂꯩꯁꯅꯥꯁꯨ ꯑꯃꯨꯛ ꯇꯞꯅ ꯍꯥꯏꯔꯛꯂꯤ ꯍꯌꯦꯡ ꯉꯟꯅ ꯍꯧꯒꯠꯀꯗꯕ ꯑꯣꯏꯔꯝꯒꯅꯤ ꯐꯔꯦ ꯄꯣꯊꯥꯅꯕ ꯇꯧꯕꯤꯔꯣ ꯑꯍꯤꯡꯒꯤ ꯃꯇꯝꯅꯤ ꯅꯪꯁꯨ ꯈꯖꯤꯛꯇꯪ ꯊꯦꯝꯂꯒ ꯇꯨꯝꯊꯅꯕ ꯍꯣꯠꯅꯧ ꯑꯁꯤ ꯍꯥꯏꯗꯨꯅ ꯄꯨꯔꯦꯜꯗꯨ ꯃꯃꯤꯠ ꯑꯗꯨ ꯇꯞꯅ ꯎꯏꯁꯤꯟꯖ ꯇꯞꯅ ꯇꯨꯝꯊꯅꯕ ꯍꯣꯠꯅꯈ꯭ꯔꯤ ꯃꯃꯤꯠꯇꯨ ꯆꯐꯨꯃꯨ ꯂꯥꯎꯊꯣꯛꯇꯨꯅ ꯂꯩꯁꯅꯥ ꯃꯥꯗꯤ ꯐꯝꯍꯧꯔꯤ ꯃꯊꯪꯒꯤ ꯑꯌꯨꯛꯇꯅꯤ ꯃꯆꯥ ꯃꯃꯧꯒꯤ ꯀꯥ ꯑꯣꯏꯔꯤꯕ ꯊꯣꯡꯖꯤꯜ ꯃꯄꯥꯟ ꯑꯗꯨ ꯂꯦꯞꯇꯨꯅ ꯊꯔꯣꯗꯨ ꯂꯥꯎ ꯈꯣꯡꯕ ꯍꯧꯔꯛꯂꯤ ꯍꯥꯏ ꯅꯈꯣꯏꯕꯨ ꯍꯧꯖꯤꯛ ꯐꯥꯎꯕ ꯀꯩꯗꯧꯅꯔꯤꯒꯦ ꯅꯨꯃꯤꯠ ꯊꯣꯛꯂꯤꯕꯁꯤꯕꯨ ꯅꯠꯇꯦ ꯅꯈꯣꯏꯕꯨ ꯎꯗ꯭ꯔꯕ꯭ꯔꯥ ꯏꯃꯤꯌꯥ ꯃꯥꯒꯤ ꯊꯣꯛꯄ ꯃꯍꯥꯏꯗꯨꯅ ꯊꯔꯣꯗꯨ ꯋꯥ ꯃꯌꯥꯝ ꯑꯃ ꯉꯥꯡꯂꯤ ꯊꯣꯡ ꯑꯗꯨꯕꯨ ꯇꯞꯅ ꯍꯥꯡꯗꯨꯅ ꯄꯨꯔꯦꯜꯗꯨ ꯇꯞꯅ ꯊꯣꯔꯛꯏ ꯀꯩꯅꯣ ꯏꯃꯥ ꯀꯣꯏꯂꯥꯎ ꯏꯂꯥꯎꯔꯤꯁꯤꯕꯣ ꯃꯤꯅꯒ ꯇꯥꯔꯒ ꯀꯔꯤ ꯈꯟꯗꯣꯔꯤꯒꯦ ꯏꯆꯥ ꯏꯕꯨꯡꯉꯣꯒꯤ ꯌꯋꯥ ꯈꯣꯟꯖꯦꯜꯁꯤꯗꯤ ꯑꯣꯟꯊꯣꯛꯅ ꯅꯨꯡꯁꯤꯔꯦꯗ ꯏꯃꯥꯗꯤ ꯅꯨꯡꯁꯤꯈ꯭ꯔꯦꯗ ꯅꯆꯥ ꯅꯃꯧꯁꯦ ꯍꯧꯒꯠꯇ꯭ꯔꯤ ꯈꯪꯉꯗꯤ ꯍꯧꯒꯠꯇ꯭ꯔꯦꯅ ꯍꯥꯏꯔꯗꯤ ꯏꯪꯅ ꯇꯞꯅ ꯍꯧꯗꯣꯔꯛꯄ ꯌꯥꯗ꯭ꯔꯥ ꯍꯥꯏꯕꯅꯤ ꯏꯃꯥ ꯀꯣꯏꯂꯥꯎ ꯂꯥꯎꯔꯗꯅ ꯂꯩꯀꯥꯏ ꯃꯃꯥꯡꯁꯤꯗ ꯌꯣꯜꯂꯤꯕ꯭ꯔꯣ ꯑꯩꯈꯣꯏꯁꯤꯕꯣ ꯇꯥꯅꯤꯡꯗꯕ ꯋꯥꯗꯣ ꯉꯥꯡꯒꯅꯨ ꯀꯣ ꯇꯥꯅꯤꯡꯗꯕ ꯋꯥ ꯉꯥꯡꯒꯅꯨ ꯍꯧꯖꯤꯛꯄꯨ ꯇꯨꯝꯗꯨꯅ ꯂꯩꯕ ꯃꯇꯝꯂꯣ ꯀꯔꯝꯕ ꯌꯨꯝꯒꯤ ꯃꯧꯅ ꯍꯧꯖꯤꯛ ꯍꯧꯒꯠꯇꯕ ꯌꯥꯎꯔꯤ ꯀꯔꯝꯕ ꯃꯧ ꯍꯧꯒꯠꯇꯕ ꯌꯥꯎꯔꯤꯒꯦ ꯍꯧꯖꯤꯛꯁꯤꯕꯣ ꯅꯃꯧ ꯍꯧꯒꯠꯇ꯭ꯔꯤꯁꯤꯗꯤ ꯀꯌꯥꯗ ꯉꯝꯂꯤꯕ ꯑꯉꯥꯡꯅ ꯌꯦꯡꯉꯨꯅꯦ ꯃꯁꯦ ꯉꯔꯥꯡ ꯅꯍꯥꯟꯗ ꯂꯥꯛꯄ ꯃꯧ ꯑꯁꯤꯒꯤ ꯃꯤꯆꯪꯗ ꯅꯪ ꯋꯥ ꯉꯥꯡꯂꯕ ꯅꯠꯇ꯭ꯔꯣ ꯅꯪꯅ ꯋꯥ ꯉꯥꯡꯂꯕ ꯅꯠꯇ꯭ꯔꯥ ꯍꯥꯏꯕ ꯌꯥꯔꯤꯕ ꯏꯃꯥ ꯅꯣꯏ ꯅꯨꯄꯤꯒꯤ ꯍꯧꯅꯕꯤ ꯃꯇꯥꯡ ꯆꯥꯗꯅ ꯄꯨꯛꯆꯦꯜ ꯄꯤꯛꯁꯤꯟꯕꯤꯗꯣ ꯇꯧꯔꯛꯀꯅꯨ ꯑꯩ ꯀꯅꯥꯒꯤꯁꯨ ꯃꯤꯆꯪꯗꯤ ꯂꯦꯞꯇꯦꯀꯣ ꯅꯪꯁꯦ ꯑꯩꯅ ꯄꯣꯛꯂꯤꯕꯅꯤ ꯀꯣ ꯅꯪꯅ ꯈꯟꯕ ꯋꯥꯈꯜꯕꯨ ꯅꯃꯥ ꯑꯩꯅ ꯀꯔꯤꯒꯤ ꯈꯪꯂꯣꯏ ꯏꯃꯥꯁꯤ ꯃꯌꯦꯛ ꯁꯦꯡꯅ ꯎꯕꯖꯥꯠꯅꯤ ꯍꯦꯔꯦ ꯏꯃꯥꯒꯤ ꯋꯥꯗꯨꯗꯤ ꯀꯣꯆꯤ ꯑꯃ ꯌꯥꯎꯔꯦ ꯑꯆꯨꯝ ꯑꯔꯥꯟ ꯈꯪꯗꯅ ꯅꯨꯄꯤꯒꯤ ꯍꯛꯀꯟꯅ ꯋꯥ ꯉꯥꯡꯒꯅꯨ ꯃꯗꯨꯅ ꯇꯨꯡ ꯀꯣꯏꯕ ꯀꯩꯁꯨ ꯌꯥꯒꯗꯕ ꯅꯠꯇꯦ ꯀꯣ ꯃꯗꯨꯅ ꯇꯨꯡ ꯀꯣꯏꯕ ꯌꯥꯔꯣꯏ ꯑꯗꯨ ꯍꯥꯏꯅꯕ ꯏꯃꯥꯅ ꯑꯩꯈꯣꯏꯕꯨ ꯍꯧꯗꯣꯏꯁꯤꯕꯣ ꯃꯧ ꯑꯃ ꯑꯣꯏꯔꯕꯗꯤ
ꯑꯌꯨꯛ ꯉꯟꯅ ꯍꯧꯗꯅ ꯊꯕꯛ ꯏꯪꯈꯥꯡꯒꯁꯦ ꯂꯣꯏꯁꯤꯜꯂꯨꯗꯅ ꯃꯥꯕꯨ ꯀꯔꯝꯕ ꯃꯧꯅꯣ ꯍꯥ ꯀꯔꯝꯕ ꯃꯧꯅꯣꯕ ꯃꯥꯕꯨ ꯑꯉꯥꯡ ꯑꯣꯏꯕꯗꯨꯗ ꯈꯪꯗ ꯇꯧꯖꯔꯤꯅꯤ ꯈꯪꯗ ꯄꯣꯠꯇꯨꯗꯤ ꯏꯃꯥꯅ ꯐꯖꯅ ꯇꯥꯛꯄꯤꯕ ꯌꯥꯗ꯭ꯔꯣ ꯍꯩ ꯅꯪꯒꯤ ꯅꯨꯄꯤ ꯑꯉꯥꯎꯕꯤꯁꯦ ꯑꯍꯜ ꯂꯃꯟꯒꯤ ꯋꯥꯁꯨ ꯂꯧꯗꯦꯅꯦ ꯃꯁꯦ 이마나수 서우서우 떠오르게 하려버니나 마나수 운실력 바이브세 마사는 따보니마 이마나수 그럼 잉내 답나 하비우드나 이스 숭크레드나 마시디 뿡쏨믹 숭크레드나 헤이 낭부 누피는 감라브라나 헤이 마 따바야다 와디 하이나루시다 모두부 쩌나바야 부와로 이마기 붕와 낭기 누피세 미롤 통디냐 마시부 감다우시게 하 감다우시 하이바노 이마기 와부 따가tra 누피기 와부 따가tra 이 강제 구이마 이 강제 이 정이마 부릴도 마고 호뚜나 마타 마사나 가두다 묵투나 상크리 북닝 레이타다바 마타우다 타로도 마트와 양와자나 망골라 스틸랩라가 레ಹꯧ리 누미나 와톤 여우라 파우다 마무기 마사 우게 하이바 팡람디 타로도 마타무이삭나 간 헥다 라우카니 오 사나이비에마부 랭컷비드리브로 마탐시 탱레 아묵따디 랭컷비유도 나나도 따드니 낭보 하예 미롤 통답이 앙아우비야 나나도 빵라브레기 해낭보 마탐시 아여우라버니네 마넴나 앙말라바 시다 레스나도 tumthaba yadraba mali matapna hogalakli masamana iphapana mapan asia thorakli hakamsu wawasali mama wasigi matawu ubada tharodu hanggoiba phauna minaga ukhiba tarini he hai taphuna sangkhrosa chalo changkhrosa manemna nganglibudu thausada leisna manasu khonwang khali kari noima imana hogalo haidun hogali adugumu sangkhrosibu kari noimi imagi sibu taw yawna muk tawribro ꯀꯩꯅꯣ ꯈꯪꯗꯦꯃꯤ ꯍꯥꯏ ꯏꯃꯧꯅꯦ ꯍꯥꯏꯕꯗ ꯂꯦꯝꯗꯦꯅꯦ ꯃꯤꯅꯒ ꯎꯈ꯭ꯔꯗꯤ ꯏꯃꯥꯏꯁꯦ ꯊꯝꯐꯝ ꯂꯩꯇꯦꯅꯦ ꯈꯪꯂꯕ꯭ꯔꯥ ꯅꯁꯥꯗꯣ ꯑꯃꯨꯛꯇ ꯊꯨꯅ ꯁꯦꯡꯗꯣꯛꯂꯨꯁꯣ ꯆꯠꯂꯣ ꯃꯗꯨꯒꯅꯦ ꯐꯖꯅ ꯋꯥꯔꯤ ꯁꯥꯁꯤ ꯆꯠꯂꯣ ꯑꯁ ꯀꯅꯥꯅ ꯀꯔꯤ ꯍꯥꯏꯗꯣꯔꯤꯒꯦ ꯃꯁꯦ ꯑꯩꯒꯤ ꯑꯄꯥꯝꯕꯅꯤ ꯃꯤꯅ ꯎꯕ ꯎꯗꯕ ꯏꯃꯥꯅ ꯋꯥꯕꯤꯌꯨ ꯍꯥꯏꯗꯦ ꯃꯧ ꯆꯤꯡꯒꯟꯕꯤꯌꯥ ꯅꯪꯁꯤꯕꯨ ꯀꯃꯥꯏꯅ ꯉꯥꯡꯅꯧ ꯍꯥꯏꯕꯅꯣꯅꯦ ꯍꯥ ꯀꯔꯝꯅ ꯉꯥꯡꯅꯔꯁꯤꯒꯦ ꯅꯪꯁꯤꯕꯣ ꯏꯁ ꯅꯣꯛꯇꯨꯝ ꯅꯣꯛꯁꯤꯟꯒꯦ ꯆꯤꯡꯀꯜꯂꯤꯁꯤꯕꯨ ꯏꯃꯥꯔꯣ ꯑꯩꯔꯣ ꯍꯥ ꯏꯃꯥꯔ ꯅꯠꯇ꯭ꯔꯒ ꯑꯩꯔꯕ ꯍꯦ ꯅꯪꯒꯤ ꯑꯗꯨꯒꯨꯝꯕ ꯂꯝꯆꯠꯇꯣ ꯑꯇꯣꯞꯄ ꯃꯧꯅꯒ ꯎꯈ꯭ꯔꯕꯗꯤꯅꯦ ꯁꯣꯏꯗꯅ ꯃꯇꯧ ꯇꯝꯅꯔꯛꯄ ꯇꯥꯔꯦ ꯀꯣ ꯃꯇꯧ ꯇꯝꯅꯔꯛꯄ ꯇꯥꯔꯦ ꯅꯁꯛ ꯑꯗꯨ ꯌꯦꯡꯅꯤꯡꯗꯦ ꯌꯥꯝ ꯊꯨꯅ ꯑꯝꯇ ꯆꯪꯈ꯭ꯔꯣ ꯆꯠꯂꯣ ꯌꯥꯝ ꯊꯨꯅ ꯑꯝꯇ ꯆꯪꯈ꯭ꯔꯣ ꯏꯃꯤ ꯏꯃꯥꯅ ꯆꯪꯈ꯭ꯔꯣ ꯍꯥꯏꯔꯒ ꯑꯩꯅ ꯍꯦꯛꯇ ꯆꯪꯂꯗ꯭ꯔꯣ ꯏꯀꯣ ꯏꯔꯨꯁꯦ ꯏꯆꯥꯎ ꯆꯥꯎ ꯃꯈꯩ ꯑꯩꯗꯤ ꯃꯪꯒꯣꯜ ꯑꯁꯤꯗ ꯐꯝꯈꯤꯗꯧꯔꯤ ꯀꯝꯗꯧꯅꯤ ꯇꯧꯔꯤꯁꯤꯗꯤ ꯑꯁꯤꯗꯤ ꯇꯁꯦꯡꯅ ꯉꯥꯎꯔꯤꯗꯅ ꯅꯪꯕꯨ ꯇꯁꯦꯡꯅ ꯑꯉꯥꯎꯕꯤꯔꯣ ꯅꯠꯇ꯭ꯔꯒ ꯉꯥꯎꯁꯤꯟꯅꯔꯤꯕ꯭ꯔꯅꯤ ꯍꯦ ꯅꯪꯕꯣ ꯏꯃꯥ ꯈꯖꯤꯛ ꯈꯖꯤꯛꯇꯒꯤ ꯋꯥ ꯀꯥꯏꯅꯔꯛꯀꯅꯤ ꯑꯩꯕꯨ ꯑꯉꯥꯎꯕꯤꯗꯤ ꯀꯔꯤꯅꯣ ꯍꯥ ꯑꯩꯕꯨ ꯑꯉꯥꯎꯕꯤꯗꯤ ꯀꯔꯤꯅꯣꯕ ꯏꯃꯥꯒꯤꯗꯣ ꯀꯥ ꯑꯃ ꯍꯦꯟꯃꯜꯂꯤ ꯑꯍꯜꯅꯤ ꯍꯥꯏꯗꯅ ꯁꯨꯝ ꯌꯦꯡꯕꯅꯤ ꯀꯥ ꯑꯃ ꯍꯦꯜꯂꯗꯤꯅꯦ ꯑꯍꯜꯒ ꯑꯐꯕ ꯑꯝꯇ ꯑꯣꯏꯔꯣꯏꯀꯣ ꯍꯥꯏꯕꯤꯔꯤꯁꯤꯅꯤ ꯏ ꯅꯪꯅ ꯄꯥꯡꯒꯟ ꯀꯜꯂꯦ ꯍꯥꯏꯗꯅ ꯑꯩꯕꯨ ꯐꯨꯔꯒꯦ ꯁꯤꯔꯣ ꯍꯥ ꯑꯩꯕꯨ ꯐꯨꯔꯒꯦ ꯁꯤꯔ ꯍꯥꯏꯕ ꯂꯝ ꯍꯦꯜꯂꯗꯤ ꯑꯍꯟ ꯍꯥꯏꯕ ꯂꯩꯇꯦ ꯑꯉꯥꯡ ꯍꯥꯏꯕ ꯂꯩꯇꯦ ꯐꯨꯕ ꯇꯥꯕꯅꯤ ꯏꯃꯥꯏ ꯄꯦꯝꯃ ꯑꯩꯗꯤ ꯑꯣꯟꯊꯣꯛꯅ ꯀꯤꯔꯦꯗ ꯍꯔꯦ ꯑꯗꯨꯅꯦ ꯈꯔꯁꯨ ꯀꯤꯕ ꯇꯝ ꯑꯉꯥꯡꯅ ꯑꯍꯜꯗ ꯐꯨꯍꯩꯗ ꯍꯥꯏꯕ ꯂꯩꯇꯕꯅꯤ ꯏꯁ ꯃꯄꯨ ꯏꯕꯨꯡꯉꯣ ꯀꯔꯤꯅꯣ ꯇꯧꯔꯤꯕ ꯂꯤꯂꯥ ꯑꯁꯤꯕꯣ ꯀꯔꯝꯕ ꯆꯥꯡꯌꯦꯡꯅꯣ ꯃꯄꯨ ꯅꯍꯥꯛꯅ ꯄꯤꯕꯤꯔꯤꯕ ꯅꯅꯥꯏ ꯑꯩꯗꯤ ꯈꯥꯡꯕꯗꯣ ꯊꯣꯛꯅ ꯋꯥꯔꯦꯗꯀꯣ ꯅꯆꯥꯅꯨꯄꯥꯗꯤ ꯊꯕꯛ ꯆꯠꯈ꯭ꯔꯕꯣ ꯅꯪꯅ ꯇꯨꯝꯗꯅ ꯂꯩꯔꯕꯅꯤꯅ ꯆꯥꯛ ꯌꯣꯝ ꯄꯨꯗꯅ ꯆꯠꯈ꯭ꯔꯦꯗꯅ ꯑꯩꯅ ꯍꯧꯒꯠꯇ꯭ꯔꯦ ꯍꯥꯏꯔꯗꯤ ꯏꯃꯥꯅ ꯅꯪꯅꯕ ꯍꯣꯠꯅꯕꯤꯔꯣꯗꯅ ꯑꯗꯨꯁꯨ ꯅꯠꯇꯦ ꯆꯥꯕ ꯈꯛꯇꯔꯣ ꯏꯃꯥꯅ ꯍꯥꯏꯔꯤꯕꯁꯤꯕꯣ ꯊꯕꯛꯁꯨ ꯈꯔ ꯇꯧꯅꯕ ꯑꯗꯨ ꯍꯣꯠꯅꯁꯤꯗꯅ ꯄꯥꯎꯇꯥꯛ ꯄꯤꯔꯤꯕ ꯍꯥꯏꯕꯗꯨꯅꯤꯅꯦ ꯍꯥ ꯅꯪꯒꯤꯁꯦ ꯍꯩ ꯏꯃꯥ ꯁꯥꯕꯤꯌꯥ ꯅꯪꯅ ꯁꯤꯜꯂꯣꯅꯦ ꯅꯪꯅ ꯄꯥꯜꯂꯣ ꯅꯪꯕꯨ ꯀꯌꯥꯝ ꯈꯪꯂꯕꯅꯣ ꯃꯤꯔꯣꯜ ꯊꯨꯡꯗꯕꯤꯁꯤꯗꯤ ꯏꯃꯥꯅ ꯋꯥꯍꯩ ꯈꯨꯗꯤꯡꯒꯤ ꯃꯤꯔꯣꯜ ꯊꯨꯡꯗꯕꯤꯅ ꯄꯜꯂꯤꯁꯦ ꯑꯩꯅ ꯅꯨꯡꯉꯥꯏꯔꯝꯒꯅꯤꯅ ꯈꯜꯂꯤꯔꯣ ꯍꯥ 이마기세 아이는 농가는 거 니네 칸브라바 마두부 마네마 모이버기 와이로 이마수냐 와이와 따도 파자는 앙마 하나 땀비요 낭나 살리블리 셋 아두디 마오 모이버기 마쳤다 하 아두구 뭐 왕앙상앙도 아할람마다 하이바 홍나브라 마두구 무도 아할다 하이바 홍나브라 이마나 하나 호럭버니 파자다 와이 하야디 아티바 와이나 빠콘비바 따버니 나사기 람자 샘독나버디 호나디에냐 fat다 와클스야 하나 칸두나 덤내리니 나 꼭두다 하 파바디 아마다 칸드레버나
Imagi lamjat sajatna kayam faradana heibu lamjat phatabi tahalibano hai nachina khumlaga leiranu ne yam tuna sangkhru sat changni imana haidrasu ai sangni nungsa saringa sidane phiga se sudokna bato phibu ayukta kanan sunai haige numita ba ngai khidawre khoidi is kaya do stribuni yoni ne mase masi yoni mase karibu oidana usitluni haige iman dum yena ngakre Asiaraga Lesnadu imung da yam tuna sangkre Tharudu makok paiduna mangol asid lehauri Numit sab yung lagpa sida Lesnadu jak thongba loikre Jak sarsi haidana Lesnana manimbu kauri Madamdo kahina thenglaba maramna Tharudu isaw sawna jakhum maduna sanglai Lesna masu machin pomthoktuna mamaidu nakanong thoklaga leiri Jakra kothaduna Tharudu jak sanam honai Sieng sang du leram liba sak adu ubada Tharudu mamit lakthokduna Is karino tawrisidi karino ima kari muk tawrabagi Hey masimu sak lo imabu mitang labro sak natrabadi madubu karino masigi sak sidine nang yeksaw Asiyaraga Tharudu magi sak saruk atubu laktana hekta langni Masin kan bi Lesna masu manemdi hekta onkatuna khumi Chak chara matan bada asuk yamna wanara matam sida kaini mana khalisiba nangna tawri basidi masini ekpatik charabani aini tawba thabakta iman asuk yamna yingsilisibu karigino iman nengonda kai nungai taba leige hey nasinari kenge da wangang sangang do ngangadu madudi imana pamli basi to khaina sanaba tonga tonga leinabdu natra masina traba imana pamisi is hari hari nangdi to khaina leiba Tungana sana ba siyang pamli boy? Hoy bema, to kaya na laiba pamla ba din niya? Napamda sa to laibi kro? Ko, napamda. Mina tawa tabagta, masing taradam oy rabadi, imaso niya, napamdan di kro? Hey, nang yam hela ba ni? Ko, nang kama yam hela ba ni ko? Kaheli hari ba si? Lang silu pap aduna niya, nang pap aduna maram oy raga niya. Sibam namang kangran nangbu, siba tayo ni henang. Kay no ima, asinagi waga palisi po. Chindungay daw mali, ay datok sa krag. Hey, natatawag ka sa kino. Zay ba mayama siya, masyan ang taloy sila mo. Manem na haribudu taramda, magitok pa mangangdo na, Lesnadu, tsakum madudagit hokri. Nung tilgi matam asida na, Lesnaga matsat manaba, daykagi mong na ama, Lesnagi manak asida lai. Tana sabi mo pa nga dulak labanina, Lesnadu, yam harawza na, manggol adu da toragli. Taybe ma, nang lai da na. Hoy chi, ay lai. Kari sani tawrisidi. Chaba ka lai. Warim ta sasi siya. Kay dawa yarugi nang bo. Nasak na suka do, amta thokchi. Kang di chi, handagi matang siya. Ay yam piyan rabani. Adubo kay dawragi haywani. Imada ay na, sin kara kumluri. Aduga, dakoy na naung nupanan niya, ay buyak ta puri bani. Is, adudi karigi. Maso hemalida na dudi. Mi buyak ta puba yabray mi. Kang di chi. Makoy loy na amta oy krabani ay nahay buwaga siya manap na tabi ba natin kamdaw ni dudi nakoy kinamadubu masakiyam kan libro kali je nahagayam oy rita wang jaw na masama ugan niya as odong na pakrapo ni ato di yam luri niya may tiba piba ngam loy daw rin itya chak to huhap laga masibig ta hat na siroy po hey madu siyek ta yaba natin niya madubu yara matok labadi Aingonda yeto lairiba hala sisune naha kiba yarabani Ichya nakhoygidi masanupisu ama laiba nate to hala sisu masasole hoy bema masasole haiba khagdani masindi ne sonaba natri ko utong na masin kan kraponi aikhoygi halduna asumnaga hari poni che kari hariba tamutasi ai muktiba nupisa mamana popagi udrisi Mana ngami haidana niya. As, utong usitra po ni Daisy Bima. Huwa dubudi niya ay su angaw na haibiri po ni. Ayoy bagi niya kang laba haidu ni. At ay to pa mo iram laba. At sa upahira nga manin hanan to puto ni Bima. Itya, nang sungta kanda ni Yengo. Ay koy gum na pasabi mong nahabu. Laikay sa laibra niya. At laite. Inaw gum na pasabi mong di niya. Laikay sa taak na toka ni. Adubudi. Thaibi maingondagi tadana isesu adum phajari ponida ho aduni bema phajabai hairadi laisnan hainari be laisna hairidana
ꯑꯅꯤꯗꯨ ꯄꯨꯟꯅ ꯋꯥ ꯑꯃꯨꯛ ꯅꯣꯛꯃꯤꯟꯅꯩ ꯅꯣꯛꯄ ꯌꯥꯕ ꯅꯣꯛꯊꯣꯛꯂꯨꯔꯕ ꯃꯇꯨꯡꯗ ꯊꯥꯏꯕꯦꯝ ꯑꯗꯨ ꯀꯔꯤꯒꯨꯝꯕ ꯑꯃ ꯈꯜꯂꯛꯄ ꯃꯥꯅ ꯑꯗꯨ ꯏꯆꯦ ꯉꯁꯥꯏꯗꯩ ꯋꯥꯔꯤ ꯇꯧꯔꯤꯕꯁꯦ ꯅꯈꯣꯏꯒꯤ ꯍꯜꯗꯨ ꯂꯩꯇꯕ꯭ꯔꯣ ꯂꯩꯇꯦ ꯂꯩꯀꯥꯏ ꯁꯤꯟꯕ ꯊꯨꯡꯅ ꯆꯠꯂꯒꯅꯦ ꯃꯤꯋꯥ ꯉꯥꯡꯂꯒ ꯂꯩꯔꯝꯗꯣꯏ ꯄꯣꯠꯅꯤ ꯍꯩꯃ ꯑꯩꯗꯤ ꯀꯥꯎꯕꯨ ꯀꯥꯎꯏꯅꯦ ꯄꯥꯎ ꯑꯃ ꯂꯩ ꯏꯆꯦ ꯀꯅꯥꯒꯤ ꯄꯥꯎꯅꯣ ꯀꯔꯤꯃꯨꯛ ꯇꯧꯔꯦ ꯍꯥꯏꯒꯦ ꯃꯈꯥ ꯂꯩꯀꯥꯏꯒꯤ ꯇꯥꯗ ꯈꯝꯕꯗꯣ ꯈꯪꯉꯤꯗꯅ ꯈꯪꯉꯤ ꯂꯥꯏ ꯇꯤꯟ ꯁꯥꯟꯅꯩ ꯍꯥꯏꯕꯗꯨ ꯅꯠꯇ꯭ꯔꯣ ꯃꯥꯅꯤ ꯏꯆꯦ ꯃꯈꯣꯏꯒꯤ ꯂꯩꯀꯥꯏꯗꯣ ꯍꯟꯗꯛꯇꯤ ꯈꯔ ꯇꯝꯅꯩ ꯍꯥꯏꯗꯅ ꯅꯨꯃꯤꯠꯄꯨ ꯍꯦꯛ ꯇꯥꯈ꯭ꯔꯕꯗꯤꯅꯦ ꯈꯨꯟꯖꯥ ꯃꯤꯌꯥꯝ ꯄꯨꯝꯅꯃꯛ ꯊꯣꯡ ꯂꯣꯟꯁꯤꯟꯗꯨꯅ ꯂꯩꯅꯔꯤ ꯄꯣꯠꯅꯦꯃꯤ ꯑꯗꯨꯕꯨ ꯑꯆꯨꯝꯕꯔꯩꯃꯤ ꯑꯩꯅ ꯇꯥꯕꯗꯁꯨ ꯂꯥꯏ ꯑꯋꯥꯡꯕ ꯑꯃ ꯊꯣꯛꯏꯅ ꯇꯥꯏꯃꯤ ꯍꯣꯏ ꯃꯗꯨꯒꯤ ꯂꯥꯏꯗꯣ ꯊꯦꯡꯅꯕ ꯃꯤ ꯌꯥꯝ ꯌꯥꯎꯔ ꯃꯥꯜꯂꯦ ꯌꯥꯝꯅꯁꯨ ꯋꯥꯡꯉꯦ ꯍꯥꯏꯅꯩꯌꯦ ꯊꯥꯏꯕꯦꯝꯃ ꯅꯪꯒꯤ ꯋꯥꯔꯤꯁꯤꯗꯤ ꯀꯤꯕ ꯑꯃ ꯌꯥꯎꯔꯤꯗ ꯀꯤꯈꯤꯅꯨ ꯀꯩꯅꯣ ꯏꯆꯦ ꯅꯅꯥꯎ ꯋꯥꯔꯤ ꯃꯈꯥ ꯇꯥꯖꯔꯛꯈꯤꯒꯦ ꯍꯥꯏꯌꯨ ꯋꯥꯔꯤ ꯃꯈꯥ ꯇꯥꯔꯣ ꯅꯍꯥꯟ ꯄꯨꯔꯅꯤꯃꯥ ꯅꯨꯃꯤꯠꯇꯗꯤꯅꯦ ꯌꯨꯝꯊꯣꯡ ꯈꯨꯗꯤꯡꯒꯤ ꯅꯨꯄꯥ ꯑꯃꯃꯝ ꯊꯣꯛꯂꯒ ꯂꯥꯏ ꯑꯗꯨꯕꯨ ꯐꯥꯅꯕ ꯍꯣꯠꯅꯔꯨꯕꯖꯥꯠꯅꯤ ꯑꯣ ꯃꯗꯨꯕꯨ ꯐꯥꯕ ꯉꯝꯈꯤꯕ꯭ꯔꯣ ꯑꯁ ꯀꯅꯥꯅ ꯉꯝꯂꯣꯏꯗꯣꯏꯅꯣꯃꯤ ꯂꯥꯏꯒ ꯃꯤꯒꯕꯨ ꯇꯔꯥꯏꯅ ꯂꯝꯕꯥ ꯄꯥꯕ ꯌꯥꯕ꯭ꯔꯥ ꯏꯆꯦ ꯅꯪꯕꯨ ꯀꯩꯅꯣꯅꯦ ꯑꯗꯨꯗꯤ ꯀꯝꯗꯧꯈ꯭ꯔꯦ ꯂꯥꯏꯗꯣ ꯑꯗꯨꯝ ꯊꯣꯛꯂꯒ ꯂꯩꯔꯤꯕ꯭ꯔꯥ ꯃꯤ ꯅꯪꯕꯨ ꯇꯝꯃꯣꯏ ꯃꯤ ꯃꯈꯥꯗꯣ ꯍꯣ ꯑꯗꯨꯕꯨꯅꯦ ꯅꯍꯥꯟꯒꯤ ꯅꯨꯃꯤꯗꯥꯡꯗꯨꯗꯅꯦ ꯃꯈꯥ ꯂꯩꯀꯥꯏꯒꯤ ꯏꯅꯦ ꯊꯝꯕꯥꯜꯗꯣ ꯉꯥ ꯌꯣꯜꯂꯨꯔꯕ ꯃꯇꯨꯡ ꯃꯌꯨꯝꯗ ꯀꯨꯝꯂꯛꯄ ꯖꯥꯠꯅꯤ ꯃꯗꯨꯒꯤ ꯃꯇꯝꯗꯨꯗꯗꯤ ꯅꯨꯃꯤꯠꯇꯣ ꯍꯦꯛ ꯇꯥꯈ꯭ꯔꯕ ꯑꯣꯏꯔꯦꯗꯣ ꯏꯁ ꯑꯗꯨꯗꯤ ꯀꯝꯗꯧꯈ꯭ꯔꯦ ꯏꯅꯦ ꯊꯝꯕꯥꯜꯗꯣ ꯃꯁꯥ ꯄꯨꯝꯕ ꯍꯦꯛ ꯊꯛ ꯅꯤꯛꯅꯅꯦ ꯂꯝꯕꯤꯗꯨꯗ ꯑꯁꯨꯝ ꯆꯠꯄ ꯖꯥꯠꯅꯤ ꯑꯗꯨꯒ ꯂꯥꯏ ꯊꯦꯡꯅꯔꯤꯔꯦꯃꯤ ꯅꯪꯕꯨ ꯑꯁ ꯇꯝꯃꯛꯑꯣꯏꯃꯤ ꯄ꯭ꯔꯞ ꯍꯣꯏꯕ ꯏꯆꯦ ꯂꯥꯏ ꯊꯣꯛꯄ ꯂꯝꯕꯤꯗ ꯆꯠꯂꯕꯅꯤꯅ ꯃꯥꯁꯨ ꯂꯥꯏ ꯊꯦꯡꯅꯕ ꯇꯥꯔꯦꯗꯅ ꯊꯥꯏꯕꯦꯝꯃ ꯑꯁ ꯑꯩꯗꯤ ꯑꯣꯟꯊꯣꯛꯅ ꯀꯤꯔꯦꯗ ꯀꯤꯈꯤꯅꯨ ꯀꯩꯗꯧꯒꯦ ꯏꯆꯦꯕꯦꯝꯃ ꯋꯥꯔꯤꯁꯦ ꯑꯝꯇ ꯂꯣꯏꯈꯤꯒꯦ ꯍꯣꯏ ꯋꯥꯔꯤꯗꯣ ꯑꯃꯨꯛ ꯂꯣꯏꯁꯤꯟꯗ꯭ꯔꯕꯗꯤ ꯅꯃꯪꯗꯅꯦ ꯁꯥꯃꯨꯅꯒ ꯇꯥꯟꯅꯕ ꯇꯥꯔꯦ ꯋꯥꯔꯤꯗꯣ ꯂꯣꯏꯁꯤꯜꯂꯨ ꯊꯥꯏꯕꯦꯝꯃ ꯏꯅꯦ ꯊꯝꯕꯥꯜꯗꯣ ꯀꯤꯕ ꯍꯦꯛ ꯍꯦꯟꯃꯟꯈꯤꯗꯅ ꯃꯃꯤꯠ ꯎꯏꯁꯤꯜꯂꯒ ꯁꯨꯝ ꯆꯠꯄ ꯖꯥꯠꯅꯤ ꯃꯥꯅ ꯃꯃꯤꯠꯇꯣ ꯍꯦꯛ ꯄꯥꯡ ꯅꯛꯄꯗꯗꯤ ꯑꯋꯥꯡꯕ ꯂꯥꯏꯗꯣ ꯃꯃꯥꯡꯗ ꯂꯦꯞꯂꯒ ꯂꯩꯔꯝꯃꯦꯗꯅ ꯏꯃꯥꯏꯕꯦꯝꯃ ꯏꯁ ꯑꯗꯨꯗꯤ ꯏꯅꯦ ꯊꯝꯕꯥꯜꯗꯣ ꯂꯥꯏꯅ ꯂꯧꯈ꯭ꯔꯕ꯭ꯔꯣ ꯀꯅꯥꯅ ꯂꯧꯖꯔꯛꯄꯣꯗꯣ ꯏꯆꯦ ꯃꯤꯍꯨꯜ ꯊꯧꯜ ꯑꯃ ꯁꯨꯗꯅ ꯏꯅꯦ ꯊꯝꯕꯥꯜꯗꯣ ꯌꯥꯝ ꯀꯟꯅ ꯂꯥꯎꯔ ꯃꯥꯜꯂꯤ ꯏꯅꯦ ꯊꯝꯕꯥꯜꯒꯤ ꯑꯍꯧꯕ ꯈꯣꯟꯖꯦꯜ ꯑꯗꯨꯗ ꯑꯋꯥꯡꯕ ꯂꯥꯏꯗꯨꯁꯨ ꯈꯪꯄ꯭ꯔꯦꯛ ꯍꯦꯛ ꯈꯪꯗꯨꯔ ꯃꯥꯜꯂꯤ ꯃꯀꯣꯛꯇ ꯎꯞꯂꯝꯕ ꯃꯣꯔꯥꯗꯣ ꯂꯩꯃꯥꯏꯗ ꯊꯨꯅ ꯊꯥꯗꯔꯝꯂꯒꯅꯦ ꯀꯟꯅ ꯆꯦꯟꯈꯤ ꯍꯥꯏꯔꯤ ꯑꯗꯨꯗꯤ ꯃꯀꯣꯛꯇ ꯃꯣꯔꯥ ꯎꯞꯂꯒ ꯑꯋꯥꯡꯕ ꯂꯥꯏ ꯁꯥꯕꯒꯤ ꯋꯥꯔꯤ ꯇꯥꯔꯦ ꯃꯥꯅꯤ ꯏꯆꯦ ꯈꯨꯟꯖꯥ ꯃꯤꯌꯥꯝꯅ ꯈꯪꯂꯛꯄꯗꯒꯤ ꯇꯥ ꯈꯝꯕꯗꯣ ꯐꯖꯅ ꯐꯨꯕꯤꯈ꯭ꯔ ꯃꯥꯜꯂꯤ ꯃꯊ꯭ꯋꯥꯏ ꯂꯧꯕꯤꯗ꯭ꯔꯤꯕꯗꯣ ꯃꯥ ꯐꯔꯕꯅꯤ ꯀꯌꯥꯗ ꯃꯀꯣꯛ ꯁꯥꯟꯅꯩꯅꯣ ꯌꯦꯡꯉꯨꯅꯦ ꯏꯆꯦ ꯏꯕꯦꯝꯃ ꯋꯥꯔꯤꯁꯨ ꯌꯥꯝ ꯅꯨꯡꯉꯥꯏꯔꯤ ꯅꯅꯥꯎ ꯑꯃꯨꯛ ꯆꯠꯅꯕ ꯇꯧꯔꯒꯦ ꯍꯣꯏ ꯑꯩꯁꯨ ꯆꯠꯍꯟꯅꯤꯡꯕꯅ ꯂꯣꯏꯔꯕꯅꯤ ꯍꯥꯏꯕ ꯉꯝꯗ ꯂꯩꯔꯤ ꯀꯔꯤꯕꯨꯅꯣ ꯏꯆꯦ ꯏꯅꯦꯝ ꯑꯁꯣꯟꯕꯤ ꯑꯃ ꯂꯩꯕꯗꯣ ꯃꯗꯨ ꯍꯜꯂꯛꯄ ꯊꯣꯛꯂꯕꯗꯤꯅꯦ ꯅꯪꯉꯣꯟꯗ ꯍꯦꯛꯇ ꯉꯥꯡꯕꯤꯗꯧꯔꯤꯕꯅꯤ ꯑꯗꯨꯅꯅꯦ ꯃꯥ ꯍꯜꯂꯛꯇ꯭ꯔꯤꯉꯩꯗ ꯆꯠꯍꯧꯔꯣ ꯍꯥꯏꯕꯅꯤꯗ ꯑꯣ ꯑꯗꯨꯝ ꯍꯦꯛ ꯍꯥꯏꯔꯗꯤ ꯋꯥꯈꯜꯁꯦ ꯌꯥꯡꯉꯤꯗꯅ ꯐꯔꯦ ꯏꯆꯦ ꯅꯨꯄꯤꯒꯤ ꯃꯤꯆꯪ ꯆꯪꯉꯨ ꯌꯥꯗꯕ ꯅꯨꯄꯥꯗꯣ ꯃꯗꯨ ꯍꯜꯂꯛꯄ ꯃꯇꯝ ꯑꯣꯏꯔꯦ ꯆꯠꯂꯦꯀꯣ ꯏꯆꯦ ꯊꯥꯏꯕꯦꯝꯃ ꯃꯊꯪ ꯂꯥꯛꯄꯗꯗꯤ ꯅꯅꯦꯝ ꯅꯃꯧ ꯈꯟꯅꯕꯒꯤ ꯄꯥꯎ ꯑꯣꯏꯅ ꯄꯨꯔꯛꯎꯀꯣ ꯍꯣꯏ ꯏꯆꯦ ꯂꯩꯀꯥꯏ ꯁꯤꯟꯇꯪꯕꯒꯤ ꯃꯤꯋꯥ ꯑꯃꯨꯛꯇ ꯈꯣꯝꯖꯤꯜꯂꯨꯈꯤꯒꯦ ꯅꯨꯃꯤꯗꯥꯡ ꯑꯊꯦꯡꯕꯅꯤ ꯇꯧꯍꯩꯕ ꯇꯧꯍꯩꯗꯕ ꯃꯗꯨ ꯀꯔꯤꯝꯇ ꯈꯜꯂꯨꯕ ꯅꯠꯇꯦ ꯂꯩꯁꯅꯥꯗꯨ ꯊꯕꯛ ꯐꯒꯠꯇꯨꯅ ꯁꯨꯃꯥꯡ ꯑꯗꯨꯕꯨ ꯋꯥꯏ ꯇꯩꯗꯨꯅ ꯃꯍꯥꯛ ꯂꯩꯔꯤ ꯃꯃꯧ ꯑꯁꯤꯒꯤ ꯃꯒꯨꯜ ꯈꯪꯕ ꯃꯔꯝꯅ ꯊꯔꯣꯁꯨ ꯃꯃꯧ ꯑꯁꯤꯕꯨ ꯁꯦꯟꯅꯗꯨꯅ ꯂꯩꯔꯤꯕꯅꯤ ꯊꯔꯣꯗꯣ ꯌꯥꯝ ꯊꯨꯅ ꯁꯨꯃꯥꯡ ꯃꯇꯣꯜ ꯑꯁꯤꯗ ꯀꯨꯝꯊꯔꯛꯂꯒ ꯂꯩꯁꯅꯥ ꯃꯥꯒꯤ ꯃꯅꯥꯛꯇ ꯂꯩꯔꯤꯕ ꯏꯁꯤꯡꯄꯨꯜ ꯃꯆꯥ ꯑꯗꯨꯕꯨ ꯃꯈꯣꯡ ꯑꯗꯨꯅ ꯍꯦꯛꯇ ꯀꯥꯎꯁꯤꯜꯂꯛꯏ ꯂꯩꯁꯅꯥꯗꯣ ꯈꯪꯄ꯭ꯔꯦꯛ ꯈꯪꯅ ꯃꯅꯦꯝ ꯑꯗꯨ ꯌꯦꯡꯈꯠꯂꯛꯏ ꯑꯍꯜ ꯑꯣꯏꯔꯦ ꯍꯥꯏꯕ ꯈꯛꯇꯅꯤ ꯊꯔꯣ ꯃꯁꯤꯜ ꯃꯌꯦꯡ ꯇꯥꯕ ꯅꯠꯇꯦ ꯈꯣꯟꯖꯦꯜꯗꯨ ꯌꯥꯝ ꯍꯧꯅ ꯍꯥꯏ ꯃꯤꯔꯣꯜ ꯊꯨꯡꯗꯕꯤ ꯑꯉꯥꯎꯕꯤ ꯑꯍꯤꯡꯁꯤꯗꯕꯨ ꯀꯅꯥꯅ ꯋꯥꯏ ꯇꯩꯅꯒꯦꯅꯦꯍꯦ ꯂꯩꯁꯅꯥ ꯃꯥꯁꯨ ꯌꯥꯝ ꯁꯥꯎꯅ ꯐꯝꯂꯤꯕꯗꯨꯗꯒꯤ ꯄꯨꯛ ꯍꯧꯒꯠꯇꯨꯅ ꯃꯅꯦꯝꯗ ꯍꯦꯛꯇ ꯂꯥꯛꯊꯔꯛꯏ ꯏꯃꯥꯕꯨ ꯅꯔꯟ ꯀꯌꯥꯝ ꯂꯩꯔꯕ ꯃꯤꯅꯣ ꯏꯁꯤꯡ ꯄꯨꯜ ꯑꯁꯤꯒ ꯀꯥꯎꯈꯥꯏꯗꯅ ꯏꯃꯥ ꯈꯛꯇ ꯉꯥꯏꯔꯦ ꯆꯥꯎꯔꯤꯁꯦ ꯌꯥꯝ ꯆꯥꯎꯔꯤꯁꯤ ꯏꯃꯥꯅꯦꯕ ꯅꯪꯅ ꯁꯣꯡꯈ꯭ꯔꯕ ꯏꯆꯥꯗꯣ ꯀꯧꯊꯣꯔꯛꯑꯣ ꯉꯁꯤꯗꯤ ꯋꯥ ꯆꯞ ꯆꯥꯕꯤ ꯑꯃꯅꯦ ꯉꯥꯡꯅꯁꯤ ꯂꯩꯁꯅꯥꯗ ꯈꯣꯟꯖꯦꯜ ꯌꯥꯝꯅ ꯍꯧꯅ ꯃꯈꯣꯏꯒꯤ ꯀꯥꯗꯣꯝꯗ ꯑꯣꯟꯁꯤꯟꯗꯨꯅ ꯃꯄꯨꯔꯣꯏꯕꯗꯨꯕꯨ ꯍꯧꯗꯣꯛꯂꯤ ꯇꯥꯕ꯭ꯔꯣ ꯇꯥꯔꯤꯕ꯭ꯔꯣ ꯅꯪꯕꯣ ꯈꯣꯟꯖꯦꯜ ꯏꯁꯤꯁꯤꯅ ꯄꯨꯔꯦꯜꯁꯨ ꯏꯃꯨꯡ ꯑꯗꯨꯗꯩ ꯈꯨꯝꯂꯛꯏ ꯑꯁ ꯑꯍꯤꯡ ꯑꯊꯦꯡꯕꯁꯤꯗ ꯀꯩꯃꯨꯛ ꯇꯧꯅꯔꯒꯦ ꯏꯃꯥꯅ ꯀꯧꯔꯤꯌꯦ ꯃꯄꯥꯟꯗ ꯑꯝꯇ ꯊꯣꯛꯄꯤꯔꯣ ꯈꯨꯗꯩꯗꯨꯃ ꯁꯦꯠꯇꯨꯅ ꯄꯨꯔꯦꯜꯗꯨ ꯃꯄꯥꯟꯗ ꯊꯧꯔꯛꯏ ꯊꯔꯣꯗꯨ ꯃꯆꯥꯗ ꯑꯣꯟꯁꯤꯟꯗꯨꯅ ꯏꯕꯨꯡꯉꯣ
ngasi di leikhai ama tanasi isam samjabu pureldu mamito haifet noiraga kaiwa noima karimuk tawraki hai nangi nupise nangna warakpa ngamlaroidra ha khomona sindo warakpa ngamlaroidro kainoima gyanta da wangak da ngangisibo ahin sidaibu kauthoklaga nangi nupi mirol thungdabi sina ahin hawatuna wai taribase nangdi karimata uramoine ha uramoyaba nangdi pureldu ingangakna leisna da hairap yengduna nupi nangbu wai gi tayurabo leisna da mamit paini yengduna tharona swaire hayo hai asengbudo hayo karigi tumi leire ha asengbudo hayo leisna da itap tap thana mapureba da onsillaga nupa numidang na wai taybasibu yadabro aishu khongdi imana yade harisidi hai nasak sing yeningde chalo yam thadam sangkhro chalo nasak sing do ai yeningdiye masa mamu anidu wangang lamdi makhoi imungda thuna sangkhri masa mamu gi oiri mataw asida tharodu akhal muna tawri kari karam tawraga mamobu gyan tahankani haina khankhri ahing supa matumdana tharodu yamuna wakhal tawri tharona makok sanaduna masa purilbu langphida thabak thadokri mapuroi basina mayumda leitrabanina leisna sumaning tamle tumningba matamda tummi haugatningba matamda haugatli numidangi matam asidasu imungi thabak kaya ma loisili adoba handakti mamongna tawriba soi mayamsi tharo karimta hairutri khangsina usinadaba saduna magi thokpa ma leithokli mapuroi basu leita manemna so yetpa pibida leisna madi tasengna maning tamba haibdu oikhre miyoi ba haibdu oirubana leisnadu narakanu haiba yadi ayeng asawana matamda hayamna saki maramna leisnadu yam kana nare mara leiruba haibdu oibana leisnadu manembu koba ngamjade penda bamaga loinana masinda tapna sonje haksangse onthokna nungai khijeda aibu imada hairasira imana naki matamdadi aina hana yengludabani ai imada hairoida ithata sum khangsilage kari matawlune aingona toribasibo langkoi jakiba nupado asimak laklabadi onthokna phakranida tasengna naraba mali masa pumba lehu hoduna leisnadu thakthak nikle hidak semba saizada ma yangwana khangle mikokragi matung saksaruk ama pusilaktuna manem tharodu sanglei ashawbagi mami amata sutada mamongna narakpasida tharodu mathwai wazana ibema sisi chak asabase khara sathoklagane hidak hapnaba tawsi sisi masiyana sasilasi leisnadu ingangai manglana madu thokpa thoduk amago manem tharoda yamuna yengli chak chakho ma semduna tharona mamogi seba tawna bu honarakli leisnadu mabuk ning yam nusina tharo mangonda yenglakli melu ani dasu pirang ihori ima tamo aigi damak imana chakku birak libra imauna na da leiraga imabo kramna puthau haibano ha si ima ilakisi leisnadu yam tapna manemna ilakliba saksakhom adubu sasili leisna magi maithong tamna sintharakliba senglam pirang adubu taithok piraduna manem tharona ngasi sinthariba pirang asidane imogi phatraba wakhalon mayamdo madu lohoina yawkhiba oirasalo ima ailani ma namau lanjere ima hai imongna karigi laluni lalibadi imogi wakhal adudane insiliba phatra mahak aduni imaudi landi ima hausikti namausu gyan tasari ayamukana imana yadaba thabak tawzaro ima masidagi namidangda ai namidangda oina tumlaga ayukta oina haugalagi ima isi mirol thungdabi angau biside matang asida aiba lamjing thokki mirol thungdabi mau haribu wari asi loisinjari aibana matam changna amadi marik chumna ibiraklibu wari asibu aina mayamgi maphamda pathoktuna tahanjakhiba matamda soikhilankiba yawrabasu tabiriba khwai pumnamakna ngakpiyu haiduna channel asigi maikaidagi thoibi kaishamna amuk kahanna ikoknona khurumjari